ꯑꯁꯤꯐꯥꯝ ꯑꯩ ꯑꯃꯨꯛ ꯍꯜꯂꯛꯑꯦ ꯉꯁꯤꯗꯤ ꯇꯤꯕꯦꯇꯤꯌꯟꯒꯤ ꯐꯨꯗ ꯇꯧꯔꯦ ꯑꯩ ꯇꯤꯕꯦꯇꯤꯌꯟ ꯏꯃꯥꯟꯅꯕꯤꯅ ꯊꯣꯡꯕꯤꯕꯅꯦ ꯉꯁꯤꯗꯤ ꯑꯩ ꯕꯦꯛꯒ꯭ꯔꯥꯎꯟꯁꯤꯗ ꯑꯩ ꯌꯨꯝꯗ ꯂꯩꯇ꯭ꯔꯦ ꯏꯃꯥꯟꯅꯕꯤ ꯌꯨꯝꯗ ꯂꯩꯕꯅꯦ ꯑꯇꯣꯞꯄ ꯏꯃꯥꯟꯅꯕꯤ ꯑꯃꯒꯤꯗ ꯑꯗꯣ ꯇꯤꯕꯦꯇꯤꯌꯟ ꯐꯨꯗꯀꯤ ꯁꯤꯒꯤ ꯇꯤꯡꯃꯣꯛ ꯍꯥꯏꯁꯦ ꯁꯤꯁꯦ ꯑꯩꯅ ꯌꯥꯝ ꯄꯥꯝꯖꯩꯌꯦꯕꯀꯣ ꯑꯗꯨꯒ ꯁꯤꯅ ꯕꯤꯐꯅꯦ ꯁꯟ ꯊꯣꯡꯕ ꯁꯤꯅ ꯑꯥꯂꯨ ꯐꯤꯡ ꯍꯥꯏꯌꯦ ꯃꯣꯏꯒꯤ ꯃꯔꯣꯟꯗ ꯑꯗꯣ ꯁꯤꯁꯦ ꯑꯩꯅ ꯌꯥꯝ ꯄꯥꯝꯖꯕꯗꯣ ꯑꯗꯨ ꯏꯃꯥꯟꯅꯕꯤꯅ ꯃꯥꯅ ꯂꯩꯔꯤꯀꯥꯟꯗꯀꯣ ꯊꯣꯡꯕꯤꯔꯟꯒꯦꯅ ꯃꯥꯅ ꯌꯨꯝꯗ ꯊꯣꯡꯕꯁꯦ ꯌꯥꯝ ꯍꯥꯎꯋꯦ ꯃꯍꯥꯎ ꯌꯦꯡꯁꯤ ꯇꯣ ꯁꯣꯐ ꯈꯨꯑꯣꯏꯗꯣ ꯁꯥꯔꯤ ꯍꯥꯎꯋꯦ ꯁꯤꯒꯤ ꯇꯤꯡꯃꯣꯛꯁꯦ ꯑꯩꯅ ꯌꯥꯝ ꯄꯥꯝꯖꯩꯌꯦꯕꯀꯣ ꯑꯗꯣ ꯑꯣꯔꯗꯔ ꯇꯧꯔꯒ ꯆꯥꯔꯁꯦ ꯑꯗꯨꯁꯨ ꯌꯨꯝꯗ ꯊꯣꯡꯕꯒ ꯈꯦꯠꯅꯩꯅꯀꯣ ꯃꯥꯅ ꯁꯦꯝꯕꯗꯨꯅ ꯍꯥꯎꯕ ꯍꯦꯜꯂꯦꯕ ꯁꯤꯗꯤ ꯑꯍꯥꯟꯕꯅ ꯑꯩ ꯇ꯭ꯔꯥꯏ ꯇꯧꯗ꯭ꯔꯤ ꯑꯥꯂꯨ ꯐꯤꯡ ꯑꯥꯂꯨꯅꯦ ꯑꯗꯩ ꯐꯤꯡ ꯀꯧꯋꯦ ꯁꯤ ꯅꯨꯗꯜꯁꯁꯦ ꯍꯥꯞꯄ ꯍꯣꯏ ꯑꯩ ꯏꯃꯥꯟꯅꯕꯤꯗꯣ ꯃꯣꯏ ꯆꯥꯕꯒꯤ ꯁꯨꯃꯥꯏꯅ ꯇꯧꯕꯁꯦ ꯀꯦꯃꯦꯔꯥ ꯃꯃꯥꯡ ꯌꯥꯎꯕꯁꯦ ꯈꯤꯇꯪ ꯏꯀꯥꯏꯌꯦ ꯑꯗꯨꯗꯨꯒꯤ ꯁꯟ ꯊꯣꯠꯂꯦ ꯉꯁꯥꯏ ꯃꯥ ꯐꯨꯠꯇꯣꯛꯈ꯭ꯔꯦ ꯑꯗꯨꯅꯅꯦ ꯑꯩ ꯌꯥꯝ ꯄꯥꯝꯖꯕ ꯇꯤꯕꯦꯇꯤꯌꯟꯒꯤ ꯐꯨꯗꯇ ꯑꯩꯅ ꯈ꯭ꯋꯥꯏ ꯄꯥꯝꯖꯕ ꯁꯤꯁꯦ ꯃꯣꯏꯒꯤꯗ ꯕꯤꯐ ꯆꯥꯗ ꯀꯨꯏꯔꯦ ꯍꯥꯎꯋꯦ ꯈꯔꯗꯤ ꯁꯥꯏꯗ ꯌꯥꯗꯦ ꯕꯤꯐꯁꯦ
hauꯕꯁꯦ ꯍꯥꯏꯔꯣ beef hauꯔꯦ ꯑꯗꯒꯤ ꯑꯃ ꯇꯤꯡꯃꯣꯛꯇꯣ ꯑꯗꯨꯁꯨ ꯍꯥꯎꯔꯦ ꯁꯤꯅ ꯊꯔꯠ ꯇꯥꯏ ꯐꯥꯔꯁꯇ beef curry ꯍꯥꯏꯕ ꯂꯣꯏ ꯅꯥꯏꯗꯦ ꯑꯁꯤꯐꯝ ꯑꯩ ꯆꯥꯕ ꯂꯣꯏꯔꯦ ꯋꯥ ꯀꯩꯝ ꯉꯥꯡꯗ꯭ꯔꯦ ꯑꯣꯡꯂꯤ ꯑꯩꯅ ꯌꯥꯝ ꯄꯥꯝꯖꯕ ꯑꯣꯏꯕꯒꯤꯀꯣ ꯄꯨꯔꯥ ꯃꯥꯏꯟꯁꯦ ꯋꯥꯈꯜꯁꯦ ꯄꯨꯔꯥ ꯁꯤꯗ ꯐꯣꯀꯁ ꯇꯧꯈ꯭ꯔꯦ ꯑꯗꯨꯅ ꯉꯁꯤꯗꯤ ꯈꯪꯗꯦ ꯀꯩ ꯍꯥꯏꯗꯣꯏꯅꯣ ꯅꯨꯡꯉꯥꯏꯔꯝꯃꯔꯣꯏ ꯚꯤꯗꯤꯑꯣꯗꯣ ꯉꯥꯛꯄꯤꯒꯅꯤ ꯃꯊꯪ ꯚꯤꯗꯤꯑꯣꯗ ꯈꯤꯇꯪ ꯏꯟꯇꯔꯦꯁꯇꯤꯡ ꯑꯣꯏꯅꯕ ꯇꯧꯖꯔꯛꯀꯦ ꯑꯗꯨꯒ ꯑꯩ ꯀꯩꯅꯣꯝꯃ ꯀꯟꯅ ꯇꯧꯔꯤ ꯌꯥꯔꯒꯗꯤ ꯀꯣꯟꯅ ꯃꯦꯁꯦꯖ ꯍꯥꯏꯔꯛꯀꯦ ꯀꯩꯅꯣꯗ ꯀꯝꯃ꯭ꯌꯨꯅꯤꯇꯤ ꯄꯣꯁꯀꯨꯝꯕꯗ ꯑꯗꯣ ꯈꯪꯗꯦ ꯑꯩꯗꯤ ꯕꯣꯔꯤꯡ ꯆꯨꯔꯝꯅꯦꯅ ꯈꯜꯂꯦ ꯑꯗꯣ ꯅꯨꯡꯉꯥꯏꯔꯒꯗꯤ ꯂꯥꯏꯛ ꯇꯧꯔꯣ ꯅꯨꯡꯉꯥꯏꯇ꯭ꯔꯒꯗꯤ ꯇꯧꯔꯣꯅꯨ ꯑꯗꯨꯒ ꯑꯅꯧꯕ ꯑꯣꯏꯔꯒꯗꯤ ꯁꯕꯁꯀ꯭ꯔꯥꯏꯕ ꯇꯧꯕꯤꯌꯣ ꯅꯨꯡꯉꯥꯏꯔꯒꯗꯤ ꯑꯗꯨꯒ ꯑꯩ ꯗꯤꯁꯀ꯭ꯔꯤꯞꯁꯟ ꯆꯦꯛ ꯇꯧꯕꯤꯌꯣ ꯑꯅꯧꯕ ꯑꯣꯏꯔꯒꯗꯤ ꯃꯊꯪ ꯚꯤꯗꯤꯑꯣꯗ ꯑꯃꯨꯛ ꯊꯦꯡꯅꯔꯁꯦ ꯀꯥꯏꯅꯔꯁꯦ